ꯈꯥꯡꯉꯕꯣꯛ ꯈꯨꯟꯗ ꯈꯨꯠꯂꯥꯏ ꯄꯥꯏꯕꯁꯤꯡ ꯆꯪꯕ ꯌꯥꯔꯣꯏ ꯍꯥꯏꯕ ꯋꯥꯔꯦꯞ ꯍꯦꯟꯅ ꯆꯦꯠꯁꯤꯟꯍꯟꯈ꯭ꯔꯦ꯫ ꯊꯧꯕꯥꯜ ꯗꯤꯁꯇ꯭ꯔꯤꯛꯀꯤ ꯈꯥꯡꯉꯕꯣꯛꯇ ꯂꯩꯕ ꯁꯨꯔ ꯍꯣꯁꯄꯤꯇꯥꯜꯒꯤ ꯄ꯭ꯔꯣꯄꯥꯏꯇꯔ ꯗꯣꯛꯇꯔ ꯂꯥꯏꯁ꯭ꯔꯝ ꯁꯣꯃꯦꯟ ꯀꯨꯃꯥꯔꯒꯤ ꯌꯨꯝꯗ ꯍꯧꯈꯤꯕ ꯇꯥꯡ 23ꯀꯤ ꯅꯨꯃꯤꯗꯥꯡ ꯄꯨꯡ 9 ꯇꯥꯕꯗ ꯈꯨꯠꯂꯥꯏ ꯃꯇꯤꯛ ꯆꯥꯅ ꯄꯥꯏꯕ ꯁꯛꯈꯪꯗꯕ ꯃꯤꯑꯣꯏ ꯈꯔꯅ ꯖꯤꯞꯁꯤ ꯑꯃꯗ ꯂꯥꯛꯇꯨꯅ ꯏꯃꯨꯡ ꯃꯅꯨꯡꯒꯤ ꯅꯨꯄꯤ ꯑꯉꯥꯡꯁꯤꯡ ꯌꯥꯎꯅ ꯀꯤꯍꯟ ꯈꯪꯍꯟꯂꯝꯂꯒ ꯍꯦꯟ ꯒ꯭ꯔꯦꯅꯦꯗ ꯑꯃ ꯊꯝꯖꯤꯜꯂꯝꯕ ꯑꯃꯗꯤ ꯌꯨꯝꯒꯤ ꯃꯤꯑꯣꯏꯁꯤꯡꯗꯒꯤ ꯑꯦꯟꯗ꯭ꯔꯣꯏꯗ ꯃꯣꯕꯥꯏꯜ ꯐꯣꯟ 4 ꯄꯨꯈꯤꯕꯒꯤ ꯃꯇꯥꯡꯗ ꯃꯊꯪꯒꯤ ꯅꯨꯃꯤꯠ ꯇꯥꯡ 28ꯀꯤ ꯅꯨꯡꯊꯤꯜ ꯄꯨꯡ 1:30ꯗ ꯐꯝꯈꯤꯕ ꯃꯤꯌꯥꯝꯒꯤ ꯃꯤꯐꯝꯗ ꯂꯧꯈꯤꯕ ꯋꯥꯔꯦꯞꯇ ꯄꯨꯡ 94ꯒꯤ ꯃꯅꯨꯡꯗ ꯃꯔꯤ ꯂꯩꯅꯕꯁꯤꯡꯅ ꯁꯦꯡꯗꯣꯔꯛꯇꯕꯗꯒꯤ ꯉꯁꯤ ꯈꯥꯡꯉꯕꯣꯛ ꯃꯃꯥꯡ ꯀꯩꯊꯦꯜꯗ ꯃꯤꯌꯥꯝꯒꯤ ꯃꯤꯐꯝ ꯄꯥꯡꯊꯣꯛꯇꯨꯅ ꯂꯝꯕꯤ ꯇꯪꯈꯥꯏ ꯊꯤꯡꯗꯨꯅ ꯁꯤꯠ-ꯏꯟ ꯄ꯭ꯔꯣꯇꯦꯁ ꯐꯝꯈ꯭ꯔꯦ꯫ ꯑꯄꯨꯟꯕ ꯃꯩꯔꯥꯄꯥꯏꯕꯤ ꯂꯨꯞ ꯈꯥꯡꯉꯕꯣꯛ ꯑꯄꯨꯟꯕ ꯀ꯭ꯂꯕ ꯈꯥꯡꯉꯕꯣꯛꯅ ꯁꯤꯟꯗꯨꯅ ꯉꯁꯤ ꯅꯨꯡꯊꯤꯜ ꯄꯨꯡ 2 ꯇꯥꯕ ꯃꯇꯝꯗ ꯊꯧꯕꯥꯜ ꯗꯤꯁꯇ꯭ꯔꯤꯛꯀꯤ ꯇꯣꯉꯥꯟ-ꯇꯣꯉꯥꯟꯕ ꯃꯐꯝꯗꯒꯤ ꯃꯩꯔꯥꯄꯥꯏꯕꯤ ꯂꯨꯞꯀꯤ ꯃꯤꯑꯣꯏꯁꯤꯡ ꯌꯥꯎꯅ ꯐꯝꯈꯤꯕ ꯃꯤꯐꯝ ꯑꯗꯨꯗ ꯂꯧꯈꯤꯕ ꯋꯥꯔꯦꯞꯁꯤꯡ ꯕꯥꯡꯁꯤꯕꯨꯗꯣꯟ ꯌꯨꯠ ꯀ꯭ꯂꯕꯀꯤ ꯑꯦꯗꯚꯥꯏꯖꯔ 𝘾𝘃 ꯄꯥꯊꯣꯛꯈꯤ꯫ ꯋꯥꯔꯦꯞꯁꯤꯡ ꯑꯗꯨꯗ ꯑꯀꯤ ꯇꯨꯖꯨꯡꯕ ꯊꯣꯛꯍꯟꯈꯤꯕ ꯊꯧꯗꯣꯛ ꯑꯁꯤ ꯉꯁꯤ ꯐꯥꯎꯕ ꯁꯦꯡꯗꯣꯔꯛꯇ꯭ꯔꯕꯅꯤꯅ ꯊꯧꯗꯣꯛ ꯑꯁꯤ ꯌꯥꯋꯜ ꯂꯥꯜꯍꯧ ꯂꯨꯞꯅ ꯇꯧꯕꯅꯤ ꯍꯥꯏꯅ ꯂꯧꯗ꯭ꯔꯦ꯫ ꯊꯧꯗꯣꯛ ꯑꯗꯨ ꯀꯅꯥꯒꯨꯝꯕ ꯈꯔꯅ ꯃꯈꯣꯏꯒꯤ ꯃꯔꯅꯥꯏꯒꯤ ꯑꯣꯏꯕ ꯊꯕꯛꯇ ꯇꯧꯕꯅꯤ ꯍꯥꯏꯅ ꯂꯧꯔꯦ꯫ ꯉꯁꯤ ꯐꯥꯎꯕ ꯑꯦꯛꯁꯇꯣꯔꯁꯟꯒꯤ ꯊꯧꯑꯣꯡ ꯃꯥꯟꯕ ꯊꯧꯗꯣꯛ ꯑꯁꯤ ꯂꯝꯗꯝ ꯑꯁꯤꯗ ꯂꯩꯔꯤꯕ ꯂꯩꯕꯥꯛꯀꯤ ꯐꯅꯕ ꯑꯆꯨꯝꯕ ꯄꯥꯝꯕ ꯏꯆꯤꯟ ꯏꯅꯥꯎꯁꯤꯡꯅ ꯊꯤꯗꯣꯛꯄꯗ ꯃꯇꯦꯡ ꯄꯥꯡꯕꯤꯌꯨ꯫ ꯂꯣꯏꯅꯅ ꯊꯧꯗꯣꯛ ꯑꯁꯤ ꯍꯧꯖꯤꯛꯇꯤ ꯇꯣꯉꯥꯟ-ꯇꯣꯉꯥꯟꯕ ꯂꯨꯞꯁꯤꯡ ꯌꯥꯎꯅ ꯈꯥꯡꯉꯕꯣꯛꯀꯤ ꯀ꯭ꯂꯕ ꯑꯣꯔꯒꯅꯥꯏꯖꯦꯁꯟ ꯃꯩꯔꯥꯄꯥꯏꯕꯤ ꯑꯃꯗꯤ ꯄ꯭ꯔꯖꯥꯁꯤꯡ ꯌꯥꯎꯅ ꯊꯤꯒꯠꯄ ꯊꯧꯗꯣꯛ ꯑꯁꯤꯒꯤ ꯆꯞ ꯆꯥꯕ ꯀꯅꯥꯅ ꯀꯔꯤꯒꯤꯗꯃꯛ ꯇꯧꯔꯤꯕꯅꯣ ꯍꯥꯏꯕ ꯑꯁꯤ ꯈꯪꯗ꯭ꯔꯤ ꯐꯥꯎꯕꯗꯤ ꯈꯥꯡꯉꯕꯣꯛꯇ ꯈꯨꯠꯂꯥꯏ ꯄꯥꯏꯕ ꯂꯨꯞ ꯑꯃꯠꯇ ꯆꯪꯕ ꯌꯥꯗꯕꯒꯤ ꯋꯥꯔꯦꯞ ꯑꯗꯨ ꯍꯦꯟꯅ ꯆꯦꯠꯁꯤꯟꯍꯟꯕ ꯊꯧꯗꯣꯛ ꯑꯁꯤ ꯊꯤꯒꯠꯂꯛꯄꯗ ꯃꯔꯤ ꯃꯈꯣꯡ ꯈꯪꯂꯛꯄ ꯃꯇꯝ ꯑꯗꯨꯗ ꯃꯈꯣꯏꯕꯨ ꯆꯪꯖꯐꯝ ꯄꯤꯔꯝꯕ ꯈꯨꯟ ꯑꯗꯨ ꯈꯥꯡꯉꯕꯣꯛ ꯈꯨꯡꯒꯪꯅ ꯍꯛꯆꯤꯟꯅ ꯅꯨꯡꯉꯥꯏꯇꯕ ꯐꯣꯡꯗꯣꯛꯄ ꯑꯃꯗꯤ ꯃꯈꯣꯏꯅ ꯇꯧꯍꯟꯕꯅꯤ ꯍꯥꯏꯅ ꯂꯧꯕ ꯍꯥꯏꯅ ꯑꯃꯠꯇ ꯑꯣꯏꯅ ꯃꯤꯌꯥꯝꯅ ꯌꯥꯅꯈꯤ꯫ ꯑꯀꯤ ꯇꯨꯖꯨꯡꯕ ꯊꯣꯛꯍꯟꯈꯤꯕ ꯊꯧꯗꯣꯛ ꯑꯁꯤ ꯉꯁꯤ ꯐꯥꯎꯕ ꯁꯦꯡꯗꯣꯔꯛꯇ꯭ꯔꯕꯅꯤꯅ ꯊꯧꯗꯣꯛ ꯑꯁꯤ ꯌꯥꯋꯜ ꯂꯥꯜꯍꯧ ꯂꯨꯞꯅ ꯇꯧꯕꯅꯤ ꯍꯥꯏꯅ ꯂꯧꯗ꯭ꯔꯦ ꯑꯃꯗꯤ ꯊꯧꯗꯣꯛ ꯑꯁꯤ ꯀꯅꯥꯒꯨꯝꯕ ꯈꯔꯅ ꯃꯈꯣꯏꯒꯤ ꯃꯔꯅꯥꯏꯒꯤ ꯑꯣꯏꯕ ꯊꯕꯛꯇ ꯇꯧꯕꯅꯤ ꯍꯥꯏꯅ ꯂꯧꯕ ꯍꯥꯏꯅꯁꯨ ꯌꯥꯅꯔꯦ꯫ ꯊꯧꯗꯣꯛ ꯑꯁꯤꯒꯤ ꯆꯞ ꯆꯥꯕ ꯀꯅꯥꯅ ꯀꯔꯤꯒꯤꯗꯃꯛ ꯇꯧꯔꯤꯕꯅꯣ ꯍꯥꯏꯕ ꯈꯪꯗ꯭ꯔꯤꯕ ꯐꯥꯎꯕꯗꯤ ꯈꯥꯡꯉꯕꯣꯛꯇ ꯈꯨꯠꯂꯥꯏ ꯄꯥꯏꯕ ꯂꯨꯞ ꯑꯃꯠꯇ ꯆꯪꯕ ꯌꯥꯗꯕ ꯍꯥꯏꯕ ꯋꯥꯔꯦꯞꯅꯈꯤꯕ ꯑꯗꯨ ꯍꯦꯟꯅ ꯍꯛꯆꯤꯟꯅ ꯑꯃꯨꯛꯀꯁꯨ ꯋꯥꯔꯦꯞꯅꯕ ꯍꯥꯏꯅ ꯌꯥꯅꯔꯤ꯫ ꯌꯦꯛꯅꯕ ꯃꯁꯛ ꯈꯪꯗꯕ ꯑꯦꯛ ꯑꯣꯐ ꯋꯥꯔꯒꯤ ꯊꯧꯑꯣꯡꯅꯤ꯫ ꯌꯦꯛꯅꯕ ꯊꯦꯡꯅꯅꯕ ꯍꯣꯠꯅꯗ꯭ꯔꯒ ꯑꯩꯈꯣꯏ ꯃꯁꯦꯟꯗ ꯑꯣꯟꯁꯤꯟꯗꯨꯅ ꯑꯋꯥ ꯆꯩꯊꯦꯡ ꯄꯤꯕ ꯑꯃꯗꯤ ꯄ꯭ꯔꯖꯥ ꯃꯤꯌꯥꯝꯒꯤ ꯌꯦꯡꯅꯕ ꯁꯤꯟꯕꯅꯤ꯫ ꯑꯁꯤꯒꯨꯝꯕ ꯊꯧꯗꯣꯛ ꯑꯁꯤ ꯇꯣꯏꯅ ꯊꯣꯔꯛꯂꯕꯗꯤ ꯄ꯭ꯔꯖꯥꯒꯤ ꯑꯁꯥꯎꯕ ꯑꯣꯏꯔꯛꯇꯨꯅ ꯅꯨꯡꯁꯤ ꯆꯥꯟꯅꯅ ꯑꯃꯅ ꯑꯃꯒꯤ ꯃꯇꯦꯡ ꯄꯥꯡꯅꯗꯨꯅ ꯃꯅꯤꯄꯨꯔ ꯃꯤꯌꯥꯝꯒꯤ ꯑꯄꯥꯝꯕ ꯐꯪꯅꯕ ꯍꯣꯠꯅꯔꯤꯕ ꯂꯝꯕꯤꯁꯤꯗ ꯑꯆꯧꯕ ꯑꯀꯥꯏꯕ ꯑꯣꯏꯔꯛꯀꯅꯤ ꯍꯥꯏꯕ ꯈꯪꯖꯤꯟꯕꯤꯌꯨ꯫